ꯑꯁꯂꯥꯃꯨ ꯑꯂꯥꯏꯀꯨꯝ꯫ ꯍꯧꯖꯤꯛ ꯅꯨꯡꯊꯤꯜꯒꯤ ꯄꯥꯎ ꯈꯔ ꯄꯨꯔꯒ ꯂꯥꯛꯆꯔꯤ꯫ ꯏꯟꯗꯤꯌꯥꯒꯤ ꯄꯥꯎ ꯑꯃꯁꯨꯡ ꯏꯔꯥꯟ, ꯑꯃꯦꯔꯤꯀꯥꯁꯤꯒꯤ ꯄꯥꯎ ꯈꯔ ꯑꯃꯁꯨ ꯂꯩ꯫ ꯃꯗꯨ ꯏꯔꯥꯟ ꯑꯃꯁꯨꯡ ꯑꯃꯦꯔꯤꯀꯥꯒꯤ ꯄꯥꯎꯁꯤꯗꯤ ꯍꯧꯖꯤꯛ ꯄꯨꯔꯥ ꯍꯥꯏ ꯑꯦꯂꯥꯔꯠ ꯑꯃꯁꯨꯡ ꯄꯨꯔꯥ ꯐꯨꯜ ꯇꯦꯟꯁꯟꯗꯅꯤ ꯍꯥꯏꯕ ꯇꯥꯔꯦꯀꯣ, ꯌꯥꯝ ꯁꯥꯊꯤꯅ꯫ ꯑꯁꯤꯗ ꯍꯧꯖꯤꯛ ꯏꯝꯄꯣꯔꯇꯦꯟ ꯑꯣꯏꯅ ꯑꯔꯥꯡ ꯋꯥꯔꯤ ꯁꯥꯟꯅꯈꯤꯕꯒꯤ ꯃꯇꯥꯡꯗꯨꯁꯨ ꯑꯩꯅ ꯃꯃꯥꯡꯒꯤ ꯄꯥꯎꯗ ꯍꯥꯏꯈ꯭ꯔꯦ꯫ ꯑꯔꯥꯡ ꯋꯥꯔꯤ ꯁꯥꯟꯅꯈꯤꯕꯁꯤ ꯕꯁ ꯏꯔꯥꯟꯒꯤ ꯇꯔꯞꯇ ꯍꯥꯏꯈ꯭ꯔꯤꯁꯤꯅꯕꯨ ꯅ꯭ꯌꯨꯀ꯭ꯂꯤꯌꯔꯒꯤ ꯃꯔꯝꯗ, ꯌꯨꯔꯦꯅꯤꯌꯝ ꯏꯟꯔꯤꯆꯃꯦꯟꯒꯤ ꯃꯔꯝꯗꯇ ꯋꯥꯔꯤ ꯁꯥꯟꯅꯅꯤ ꯁꯤꯅꯤ꯫ ꯑꯇꯩ ꯃꯈꯣꯏꯅ ꯊꯝꯂꯤꯕ ꯋꯥꯐꯝꯁꯤꯅꯕꯨ, ꯑꯃꯦꯔꯤꯀꯥꯒꯤ ꯇꯔꯞꯇꯒꯤ ꯊꯝꯃꯤꯁꯤꯅꯕꯨ ꯏꯔꯥꯟꯒꯤ ꯃꯤꯁꯥꯏꯜ ꯔꯦꯟꯖꯁꯤ 200 ꯀꯤꯂꯣꯃꯤꯇꯔ ꯇꯨ 300 ꯀꯤꯂꯣꯃꯤꯇꯔ ꯑꯗꯨꯒꯤ ꯃꯅꯨꯡꯗ ꯑꯣꯏꯕ, ꯑꯗꯨ ꯄꯨꯔꯥ ꯏꯔꯥꯟꯅ ꯑꯗꯨꯒꯤ ꯃꯔꯝꯗ ꯋꯥꯔꯤ ꯁꯥꯟꯅꯕ ꯌꯥꯈꯤꯗ꯭ꯔꯦ꯫ 3 ꯅꯝꯕꯔꯗꯅꯕꯨ ꯏꯔꯥꯟꯅ ꯍꯧꯖꯤꯛꯀꯤ ꯂꯩꯔꯤꯕ ꯍꯧꯖꯤꯛꯀꯤ ꯃꯈꯣꯏꯒꯤ ꯒ꯭ꯔꯨꯞ ꯃꯈꯩꯁꯦ, ꯂꯦꯕꯅꯟꯗ ꯑꯣꯏꯒꯦꯔꯥ, ꯃꯗꯨꯗꯩꯗꯤ ꯁꯣꯝꯗꯅꯕꯨ ꯀꯩꯅꯣꯝꯗ ꯑꯣꯏꯒꯦꯔꯥ, ꯒꯥꯖꯥꯗ ꯑꯣꯏꯒꯦꯔꯥ, ꯃꯗꯨꯒꯤ ꯃꯊꯛꯇ ꯌꯃꯟꯗ ꯑꯣꯏꯒꯦꯔꯥ, ꯑꯁꯤ ꯃꯈꯩꯁꯤ ꯃꯇꯦꯡ ꯇꯧꯕ ꯇꯣꯛꯎ ꯁꯤꯅꯤ꯫ ꯑꯃꯦꯔꯤꯀꯥꯒꯤ ꯇꯔꯞꯇꯒꯤ ꯊꯝꯃꯤꯁꯦ, ꯑꯃꯦꯔꯤꯀꯥ ꯑꯃꯁꯨꯡ ꯏꯖꯔꯥꯌꯦꯜꯒꯤ ꯇꯔꯞꯇꯒꯤ ꯊꯝꯃꯤꯁꯦ꯫ ꯑꯗꯨꯁꯨ ꯏꯔꯥꯟꯒꯤ ꯇꯔꯞꯇꯒꯤ ꯄꯨꯔꯥ ꯔꯤꯖꯦꯛ ꯑꯣꯏꯈ꯭ꯔꯦ꯫ ꯔꯤꯖꯦꯛ ꯑꯣꯏꯕꯒꯤ ꯃꯇꯝꯁꯤꯅꯕꯨ ꯃꯇꯝ ꯑꯃꯗ ISISꯁꯤ ꯅꯝꯍꯠꯄꯩꯗꯃꯛꯇ ꯏꯔꯥꯟꯒꯤ ꯇꯔꯞꯇꯒꯤ, ꯏꯔꯥꯟ ꯑꯃꯁꯨꯡ ꯍꯤꯖꯕꯨꯜꯂꯥꯒꯤ ꯇꯔꯞꯇ, ꯏꯔꯥꯟ ꯑꯃꯁꯨꯡ ꯑꯃꯦꯔꯤꯀꯥ ꯑꯣꯏꯔꯒ ꯍꯤꯖꯕꯨꯜꯂꯥꯒꯤ ꯇꯔꯞꯇꯒꯤ, ꯃꯗꯨꯗꯩꯗꯤ ꯁꯣꯝꯗꯅ ꯁꯤꯔꯤꯌꯥꯗꯁꯨ ꯃꯈꯣꯏꯒꯤ ꯂꯩꯔꯤꯕ ꯒ꯭ꯔꯨꯞ, ꯑꯗꯨꯗꯩꯗꯤ ꯌꯃꯟꯗꯁꯨ ꯂꯩꯔꯤꯕ ꯒ꯭ꯔꯨꯞ ꯃꯈꯩꯁꯤꯅ ꯑꯗꯨꯒꯨꯝꯕ ISIS ꯒ꯭ꯔꯨꯞꯁꯤ ꯄꯨꯔꯥ ꯅꯝꯍꯠꯈ꯭ꯔꯤꯕꯅꯦꯕ꯫ ꯑꯗꯨꯅ ꯏꯔꯥꯟ ꯍꯥꯏꯔꯤꯁꯤꯅ ꯑꯗꯨꯒꯨꯝꯕ ꯍꯧꯖꯤꯛꯀꯤ ꯂꯩꯔꯤꯕ ꯍꯤꯖꯕꯨꯜꯂꯥ ꯑꯣꯏꯒꯦꯔꯥ, ꯍꯨꯊꯤ ꯑꯣꯏꯒꯦꯔꯥ, ꯑꯁꯤꯗꯁꯨ ꯏꯔꯥꯟꯒꯤ ꯇꯔꯞꯇꯒꯤ ꯃꯇꯦꯡ ꯇꯧꯕꯁꯤ ꯂꯦꯞꯂꯣꯏ ꯁꯤꯅꯤ꯫ ꯑꯁꯤ ꯃꯈꯣꯏꯒꯤ ꯄꯥꯔꯁꯣꯅꯦꯜꯅꯤ ꯁꯤꯅꯤ꯫ ꯑꯩꯅ ꯀꯅꯥꯗ ꯁꯞꯄꯣꯔꯠ ꯇꯧꯅꯤ, ꯀꯅꯥꯗ ꯁꯞꯄꯣꯔꯠ ꯇꯧꯔꯣꯏ꯫ ꯑꯗꯨꯒ ꯁꯤꯒꯤ ꯋꯥꯐꯝ ꯑꯅꯤꯁꯤꯃ ꯄꯨꯔꯥ ꯀꯦꯟꯁꯦꯜ ꯇꯧꯈ꯭ꯔꯦ ꯏꯔꯥꯟꯒꯤ ꯇꯔꯞꯇꯒꯤ꯫ ꯏꯔꯥꯟꯒꯤ ꯄ꯭ꯔꯣꯛꯁꯤ ꯃꯈꯩꯗ ꯃꯇꯦꯡ ꯇꯧꯕ ꯏꯔꯥꯟ ꯂꯦꯞꯂꯣꯏ꯫ 2 ꯅꯝꯕꯔꯗꯅꯕꯨ ꯏꯔꯥꯟꯅ ꯍꯧꯖꯤꯛ ꯃꯈꯣꯏꯒꯤ ꯃꯤꯁꯥꯏꯜ, ꯃꯈꯣꯏꯒꯤ ꯕꯦꯂꯤꯁꯇꯤꯛ ꯃꯤꯁꯥꯏꯜ ꯄ꯭ꯔꯣꯒ꯭ꯔꯥꯝ ꯑꯁꯤꯁꯨ ꯕꯟ ꯇꯧꯔꯣꯏ, ꯑꯁꯤꯁꯨ ꯃꯈꯣꯏꯒꯤ ꯍꯛꯅꯤ ꯍꯥꯏꯅ꯫ ꯑꯗꯩꯗꯤ 3 ꯅꯝꯕꯔꯗꯅꯕꯨ ꯏꯔꯥꯟꯒꯤ ꯃꯅꯨꯡꯗꯒꯤꯕꯨꯗꯤ ꯁꯤꯒꯨꯝꯕ ꯃꯌꯥꯝ ꯑꯃ ꯂꯥꯛꯏꯀꯣ, ꯌꯨꯔꯦꯅꯤꯌꯝ ꯏꯟꯔꯤꯆꯃꯦꯟꯁꯤ ꯏꯔꯥꯟ ꯇꯧꯕ ꯂꯦꯞꯂꯣꯏ ꯍꯥꯏꯅ꯫ ꯑꯗꯨꯃꯛꯄꯨ ꯑꯁꯤꯒꯤ ꯃꯇꯥꯡꯗ ꯏꯔꯥꯟꯒꯤ ꯇꯔꯞꯇꯒꯤ ꯋꯥꯔꯤ ꯁꯥꯟꯅꯅꯤ ꯁꯤꯅꯤ꯫ ꯑꯗꯩꯗꯤ ꯌꯥꯝꯅ ꯏꯝꯄꯣꯔꯇꯦꯟ ꯑꯣꯏꯕ ꯄꯥꯎꯅꯕꯨ ꯅꯍꯜ ꯈꯔꯅꯤ ꯃꯃꯥꯡꯗ ꯑꯦꯕ꯭ꯔꯥꯍꯥꯝ ꯂꯤꯡꯀꯟ ꯑꯣꯏꯒꯦꯔꯥ, ꯑꯗꯨꯒꯤ ꯃꯊꯛꯇ ꯑꯃꯦꯔꯤꯀꯥꯒꯤ ꯃꯈꯣꯏꯒꯤ ꯀꯩꯅꯣꯝ ꯀꯦꯔꯤꯌꯔ ꯃꯈꯩꯗꯣ, ꯑꯦꯌꯔꯀ꯭ꯔꯥꯐ ꯀꯦꯔꯤꯌꯔ ꯃꯈꯩꯗꯣ ꯑꯃꯨꯛꯀ ꯏꯔꯥꯟꯒꯤ ꯕꯣꯔꯗꯔ ꯃꯌꯥꯔꯣꯝꯗ ꯏꯔꯥꯟ ꯂꯣꯝꯗ ꯅꯛꯁꯟꯗꯅ ꯃꯈꯣꯏ ꯃꯈꯩꯗꯣ ꯑꯃꯨꯛꯀ ꯂꯥꯛꯂꯦ ꯁꯤꯅꯤ꯫ ꯑꯗꯨ ꯑꯗꯨꯒꯤ ꯂꯣꯒꯦꯗꯁꯨ ꯍꯥꯏꯗꯣꯛꯈꯤꯕ ꯑꯃꯁꯨ ꯃꯃꯥꯡꯒꯤ ꯄꯥꯎꯗꯁꯨ ꯌꯥꯎꯈ꯭ꯔꯕꯅꯤ꯫ ꯀꯩꯅꯣꯝ ꯊꯥꯗꯣꯛꯑꯒ ꯆꯠꯂꯣ ꯍꯥꯏꯅ, ꯏꯔꯥꯟ ꯊꯥꯗꯣꯛꯑꯒ ꯔꯁꯤꯌꯥꯒꯤ ꯑꯣꯏꯒꯦꯔꯥ, ꯄꯥꯀꯤꯁꯇꯥꯟꯒꯤ ꯑꯣꯏꯒꯦꯔꯥ, ꯑꯃꯦꯔꯤꯀꯥꯒꯤ ꯑꯣꯏꯒꯦꯔꯥ, ꯁꯤ ꯂꯣꯏꯅ ꯂꯥꯎꯊꯣꯛꯈ꯭ꯔꯕꯅꯤꯀꯣ꯫ ꯑꯗꯨ ꯐꯤꯕꯝꯁꯤ ꯆꯥꯗꯦ꯫ ꯑꯗꯨꯒ ꯂꯣꯒꯦꯗ ꯏꯖꯔꯥꯌꯦꯜꯒꯤ ꯇꯔꯞꯇꯒꯤ ꯑꯃꯦꯔꯤꯀꯥꯗ ꯅꯤꯖꯔꯨꯕ ꯈꯔ ꯑꯃꯁꯨ ꯑꯃꯦꯔꯤꯀꯥꯒꯤ ꯇꯔꯞꯇꯒꯤ ꯔꯤꯖꯦꯛ ꯇꯧꯔꯛꯈ꯭ꯔꯦ꯫ ꯏꯔꯥꯟꯒꯤ ꯃꯊꯛꯇ ꯁ꯭ꯇ꯭ꯔꯥꯏꯛ ꯇꯧꯕ ꯑꯃꯁꯨꯡ ꯏꯔꯥꯟꯒꯤ ꯃꯊꯛꯇ ꯂꯥꯟ ꯇꯧꯕꯒꯤ ꯑꯃꯦꯔꯤꯀꯥꯅ ꯍꯥꯏꯈ꯭ꯔꯦ, ꯋꯥꯔꯤ ꯂꯣꯏꯗ꯭ꯔꯤ ꯍꯧꯖꯤꯛꯐꯥꯎ, ꯋꯥꯔꯤ ꯂꯣꯏꯈꯤꯒꯦ ꯑꯗꯨꯒꯤ ꯃꯇꯨꯡꯗ ꯍꯥꯏꯅ꯫ ꯋꯥꯔꯤ ꯁꯥꯟꯅꯔꯤꯁꯤꯅꯤ, ꯁꯤꯒꯤ ꯃꯅꯨꯡꯗ ꯍꯔꯀꯠ ꯑꯃꯐꯥꯎ ꯇꯧꯒꯅꯨ ꯍꯥꯏꯅ꯫ ꯑꯁꯤꯅꯤ ꯍꯧꯖꯤꯛ ꯏꯔꯥꯟꯒꯤ ꯃꯦꯟ꯫ ꯃꯥꯗ꯭ꯔꯤꯗꯤ ꯁꯣꯝꯗꯅꯕꯨ ꯌꯥꯝ ꯀꯟꯅ ꯍꯧꯖꯤꯛꯁꯨ ꯃꯃꯥꯡꯉꯩꯗꯁꯨ ꯚꯥꯏꯔꯦꯜ ꯑꯣꯏꯈ꯭ꯔꯕꯅꯤ ꯑꯩꯈꯣꯏꯒꯤ ꯗꯤꯄꯛ, ꯃꯣꯍꯝꯃꯗ ꯗꯤꯄꯛ ꯍꯥꯏꯔꯤꯁꯦ, ꯃꯥꯏ ꯃꯃꯤꯡꯁꯦ ꯗꯤꯄꯛ ꯀꯧꯏꯀꯣ꯫ ꯃꯁꯤ ꯖꯥꯔꯈꯟꯒꯤ ꯍꯧꯖꯤꯛ, ꯖꯥꯔꯈꯟꯒꯤ ꯀꯩꯅꯣꯝꯒꯤ ꯇꯔꯞꯇꯒꯤ, ꯁꯔꯀꯥꯔꯒꯤ ꯇꯔꯞꯇꯒꯤ ꯂꯥꯈ 2 ꯃꯍꯥꯛꯄꯨ ꯄꯤꯕꯩꯗꯃꯛꯇ ꯏꯅꯥꯝꯒꯤ ꯇꯣꯔꯗ, ꯑꯗꯨ ꯃꯍꯥꯛꯅ ꯂꯧꯈꯤꯗ꯭ꯔꯦ꯫ ꯃꯍꯥꯛꯅ ꯍꯥꯏꯈ꯭ꯔꯦ, ꯑꯗꯨꯒꯨꯝꯕ ꯂꯥꯈ 2ꯗꯨ ꯀꯅꯥꯒꯨꯝꯕ ꯂꯥꯏꯔ ꯆꯤꯠꯊꯕ ꯌꯦꯇꯤꯝ ꯃꯤꯁꯀꯤꯟꯗ ꯄꯤꯈꯣ ꯍꯥꯏꯅ꯫ ꯑꯗꯨ ꯗꯤꯄꯛꯁꯤꯒꯤ ꯃꯊꯛꯇ ꯍꯧꯖꯤꯛꯀꯤ ꯕꯖꯔꯪ ꯗꯜꯁꯤꯅ ꯑꯃꯨꯛꯀ ꯏꯟꯗꯤꯌꯥꯁꯤꯗ ꯑꯐꯕ ꯇꯧꯕ ꯊꯕꯛꯁꯦ ꯍꯧꯖꯤꯛꯇ ꯌꯥꯝ ꯁꯥꯊꯤꯅ ꯕꯦꯔꯥ ꯀꯥꯔꯦꯀꯣ꯫ ꯏꯟꯗꯤꯌꯥꯁꯤꯗ ꯍꯧꯖꯤꯛ ꯇꯧꯅꯔꯤꯁꯤ ꯀꯔꯤꯅꯣ ꯍꯥꯏꯕꯗ, ꯍꯤꯟꯗꯨ, ꯃꯨꯁꯂꯤꯝ ꯑꯁꯤ ꯈꯛꯇꯅꯤ ꯏꯟꯗꯤꯌꯥꯁꯤꯗ, ꯑꯇꯩ ꯀꯔꯤꯝꯇ ꯂꯩꯇꯦ꯫ ꯆꯥꯎꯈꯠꯄ ꯊꯧꯔꯝ ꯑꯃꯐꯥꯎ ꯂꯩꯈꯤꯗ꯭ꯔꯕꯅꯤ ꯑꯩꯈꯣꯏꯒꯤ ꯃꯨꯜꯛꯁꯤꯗ꯫ ꯕꯁ ꯍꯤꯟꯗꯨ, ꯃꯨꯁꯂꯤꯝ, ꯑꯗꯩꯗꯤ ꯃꯟꯗꯤꯔ, ꯃꯁꯖꯤꯗ, ꯑꯗꯩꯗꯤ ꯁꯟꯊꯤꯒ, ꯑꯗꯩꯗꯤ ꯁꯜꯒ, ꯑꯗꯨꯒ ꯑꯇꯥꯒ ꯍꯥꯏꯅ ꯕꯁ ꯁꯤꯗꯅꯤ꯫ ꯆꯩꯅꯥꯅ ꯀꯔꯥꯏ ꯌꯧꯈ꯭ꯔꯦ, ꯑꯇꯩ ꯑꯇꯩ ꯀꯟꯇ꯭ꯔꯤꯅ ꯀꯔꯥꯏ ꯌꯧꯈ꯭ꯔꯦ? ꯆꯩꯅꯥꯅ ꯍꯧꯖꯤꯛ ꯃꯗꯔ ꯑꯣꯐ ꯗ꯭ꯔꯣꯟ ꯍꯥꯏꯅ ꯈꯔ, ꯗ꯭ꯔꯣꯟꯒꯤ ꯃꯃꯥ, ꯗ꯭ꯔꯣꯟ ꯑꯆꯧꯕ ꯑꯃꯈꯛꯇꯒꯤ ꯗ꯭ꯔꯣꯟ ꯃꯆꯥ ꯃꯆꯥ ꯃꯌꯥꯝ ꯑꯇꯣꯞꯄ ꯊꯣꯛꯂꯛꯄꯒꯤ ꯑꯗꯨꯒꯨꯝꯕꯒꯤ ꯗ꯭ꯔꯣꯟ ꯈꯔ ꯆꯩꯅꯥꯅ ꯁꯦꯝꯗꯨꯅ ꯂꯣꯏꯈ꯭ꯔꯦ꯫ ꯃꯥꯗ꯭ꯔꯩꯗꯤ 6 ꯖꯦꯅꯦꯔꯦꯁꯟꯒꯤ ꯖꯦꯠ, ꯃꯈꯣꯏꯒꯤ ꯐꯥꯏꯇꯔ ꯖꯦꯠ ꯑꯁꯤ ꯐꯥꯎꯕ ꯆꯩꯅꯥꯅ ꯗꯦꯕꯂꯞ ꯇꯧꯈ꯭ꯔꯦ꯫ ꯃꯥꯗꯨ ꯏꯟꯗꯤꯌꯥꯒꯤ ꯅꯥꯀꯜꯗ ꯂꯩꯔꯤꯁꯤ ꯀꯅꯥꯅꯣ ꯍꯥꯏꯕꯗ ꯆꯩꯅꯥ, ꯄꯥꯀꯤꯁꯇꯥꯟ, ꯃꯥꯗ꯭ꯔꯩꯗꯤ ꯁꯣꯝꯗꯅ ꯕꯪꯒ꯭ꯂꯥꯗꯦꯁ, ꯅꯦꯄꯥꯜ ꯑꯁꯤꯅ ꯐꯥꯎꯕ, ꯕꯪꯒ꯭ꯂꯥꯗꯦꯁꯅ ꯐꯥꯎꯕ ꯏꯟꯗꯤꯌꯥꯕꯨ ꯙꯝꯀꯤ ꯇꯧꯖꯜꯂꯛꯑꯦ, ꯅꯦꯄꯥꯜꯅ ꯐꯥꯎ ꯏꯟꯗꯤꯌꯥꯕꯨ ꯙꯝꯀꯤ ꯇꯧꯖꯜꯂꯛꯂꯦ꯫ ꯑꯗꯨ ꯀꯗꯥꯏꯗꯅꯣ ꯍꯥꯏꯕ, ꯏꯟꯗꯤꯌꯥ ꯃꯅꯨꯡꯗꯅꯕꯨ, ꯏꯟꯗꯤꯌꯥꯒꯤ ꯄꯣꯂꯤꯇꯤꯛꯁꯁꯤꯅꯕꯨ ꯀꯔꯤꯅꯣ ꯍꯥꯏꯕꯗ ꯁꯟꯊꯤꯒ ꯁꯜꯒ ꯃꯟꯗꯤꯔꯒ ꯃꯁꯖꯤꯗꯀ ꯑꯁꯤꯗ ꯑꯗꯨꯝ ꯂꯩꯔꯦ꯫ ꯑꯗꯣ ꯍꯧꯖꯤꯛ ꯃꯍꯥꯛꯅ ꯕꯥꯕꯥ, ꯕꯥꯕꯥꯁꯤ ꯀꯩꯅꯣ? ꯑꯩꯈꯣꯏꯅ ꯕꯥꯕꯥ, ꯕꯥꯕꯥꯁꯤ ꯖꯁꯥꯁꯨ ꯍꯥꯏꯌꯦꯕ꯫ ꯕꯥꯕꯥ ꯀꯧꯕ ꯃꯥꯒꯤ ꯗꯨꯀꯥꯟꯗꯨꯒꯤ ꯃꯃꯤꯡꯗꯨ ꯁꯤꯜꯂꯨ ꯍꯥꯏꯅ ꯕꯖꯔꯪ ꯗꯜꯒꯤ ꯂꯥꯏꯔꯤꯛ ꯂꯥꯏꯁꯨ ꯍꯩꯇꯕ, ꯕꯖꯔꯪ ꯗꯜ ꯈꯔ ꯅꯠꯇ꯭ꯔꯦꯗ, ꯃꯈꯣꯏꯗꯨ ꯁꯔꯀꯥꯔꯒꯤ ꯃꯤ ꯑꯣꯏꯔꯝꯒꯅꯤ ꯁꯣꯏꯗꯅꯃꯛꯀꯤ꯫ ꯑꯗꯨꯅ ꯂꯥꯛꯑꯒ ꯇꯧꯕꯗ ꯍꯧꯖꯤꯛꯀꯤ ꯗꯤꯄꯛꯁꯤꯗ ꯃꯃꯤꯡ ꯍꯪꯕꯁꯦ ꯃꯃꯤꯡ ꯀꯔꯤ ꯀꯧꯏ? ꯑꯗꯨ ꯃꯥꯅ ꯍꯥꯏꯔꯦ ꯃꯣꯍꯝꯃꯗ ꯗꯤꯄꯛ ꯍꯥꯏꯅ꯫ ꯑꯗꯨꯒꯤ ꯃꯇꯨꯡꯗ ꯋꯥꯁꯤ ꯌꯥꯝꯅ ꯆꯥꯎꯅꯕ ꯃꯇꯨꯡꯗ, ꯑꯗꯨꯒꯤ ꯃꯇꯝꯗꯨꯗꯗꯤ ꯔꯐꯥ ꯗꯐꯥ ꯇꯧꯗꯅ ꯍꯧꯖꯤꯛꯀꯤ ꯗꯤꯄꯛꯁꯤꯅ ꯉꯁꯥꯏꯒꯤ ꯃꯣꯏ ꯕꯖꯔꯪ ꯗꯜꯒꯤ ꯃꯤ ꯃꯔꯤ ꯃꯉꯥ ꯂꯥꯛꯄꯗꯨ ꯅꯝꯍꯠ ꯈꯣꯠꯇꯅ, ꯂꯥꯎꯍꯠ ꯈꯣꯡꯍꯠꯇꯅ, ꯆꯩꯗꯅ ꯏꯟꯗꯅ ꯈꯣꯠꯇꯅ ꯔꯐꯥ ꯗꯐꯥ ꯑꯣꯏꯈ꯭ꯔꯦ꯫ ꯑꯗꯨꯒꯤ ꯃꯇꯨꯡꯗ ꯑꯃꯨꯛꯀ ꯑꯗꯨꯒꯨꯝꯕ ꯚꯤꯗꯤꯑꯣꯗꯨ ꯚꯥꯏꯔꯦꯜ ꯑꯣꯏꯕꯒꯤ ꯃꯇꯨꯡꯗ ꯕꯖꯔꯪ ꯗꯜꯒꯤ ꯃꯌꯥꯝ ꯍꯧꯗꯨꯅ ꯂꯥꯛꯇꯅ ꯗꯤꯄꯛꯀꯤ ꯃꯌꯨꯝꯁꯤ ꯌꯣꯝꯁꯤꯟꯈꯤꯗꯅ, ꯃꯥꯗꯨꯗ ꯑꯀꯥ ꯃꯄꯦꯠ ꯐꯠꯇꯕ ꯉꯥꯡꯗꯅ, ꯑꯗꯨꯒꯤ ꯃꯊꯛꯇ ꯎꯜꯇꯥ ꯃꯥꯒꯤ ꯃꯊꯛꯇ ꯃꯥꯒꯤ ꯐꯦꯃꯤꯂꯤ, ꯃꯥꯒꯤ ꯃꯥꯗꯔ, ꯐꯥꯗꯔ ꯂꯣꯏꯅ ꯄꯛꯂꯒ ꯅꯤꯡꯊꯤꯅ ꯆꯩꯍꯠꯂꯝꯃꯦꯒ ꯑꯗꯨꯒꯤ ꯚꯤꯗꯤꯑꯣꯁꯨ ꯂꯩꯕꯅꯤ꯫ ꯑꯗꯨꯒꯤ ꯃꯇꯨꯡꯗꯁꯨ ꯃꯥꯒꯤ ꯃꯊꯛꯇ ꯑꯃꯨꯛꯀ FIR ꯑꯃ ꯇꯧꯁꯤꯟꯗꯅ, ꯑꯁꯤꯒꯤ ꯇꯥꯟꯖꯥꯁꯤꯗ ꯑꯩꯈꯣꯏꯒꯤ ꯁꯥꯟꯇꯤ ꯄꯥꯝꯕ ꯑꯩꯈꯣꯏꯒꯤ ꯍꯤꯟꯗꯨ ꯚꯥꯏ, ꯑꯇꯩ ꯑꯇꯩ ꯖꯥꯇꯤ ꯃꯌꯥꯝ ꯑꯃꯁꯨ ꯀꯣꯃꯦꯟꯁꯦ ꯐꯖ ꯐꯖꯕ ꯇꯧꯔꯛꯂꯕ꯫ ꯀꯔꯤ ꯍꯥꯏꯗꯤ ꯉꯥꯡꯕ ꯉꯝꯗꯗꯅ, ꯀꯔꯤ ꯍꯥꯏꯗꯤ ꯁꯔꯀꯥꯔꯒꯤ ꯑꯦꯒꯦꯟꯁꯇ ꯉꯥꯡꯕꯅ FIR ꯅꯠꯇ꯭ꯔꯒ ꯖꯦꯜ ꯑꯣꯏꯔꯤꯕꯅꯦꯕ ꯍꯧꯖꯤꯛꯁꯦ꯫ ꯑꯗꯣ ꯍꯧꯖꯤꯛ ꯃꯌꯥꯝ ꯑꯃ ꯋꯥꯁꯤ ꯉꯥꯡꯕ ꯍꯧꯔꯛꯂꯕ ꯑꯦꯒꯦꯟꯁꯁꯤꯗ, ꯏꯟꯗꯤꯌꯥꯗ ꯇꯧꯔꯤꯕ ꯐꯤꯕꯝ, ꯑꯗꯨꯗꯩ ꯑꯩꯈꯣꯏꯒꯤ ꯑꯁꯥꯝꯒꯤ ꯍꯤꯃꯟꯇ ꯕꯤꯁ꯭ꯋ ꯁꯔꯃꯥꯅ ꯀꯅꯥꯒꯨꯝꯕ ꯃꯤꯌꯥ ꯚꯥꯏ ꯃꯨꯁꯜꯃꯥꯟꯒꯤ ꯒꯥꯔꯤꯗ ꯇꯣꯡꯕ ꯇꯥꯔꯗꯤ ꯂꯨꯄꯥ 5ꯒꯤ ꯃꯐꯝꯗ 3 ꯄꯤꯌꯨ ꯍꯥꯏꯔꯛꯄꯒ, 2 ꯄꯤꯌꯨ ꯍꯥꯏꯔꯛꯄꯒ, ꯁꯣꯝꯗꯅ ꯑꯁꯥꯗꯨꯗꯤꯟ ꯑꯣꯋꯦꯁꯤꯅ ꯃꯉꯣꯟꯗꯒꯤ ꯚꯤꯛ ꯂꯧꯔꯔꯣ ꯍꯥꯏꯔꯛꯂꯦ, ꯍꯥꯏꯗ꯭ꯔꯕꯥꯗꯇꯩ ꯂꯧꯔꯛꯂꯦ, ꯂꯨꯄꯥ 2 ꯄꯨꯈꯣ ꯍꯥꯏꯅ ꯑꯩꯉꯣꯟꯗꯒꯤ ꯍꯥꯏꯅ꯫ ꯑꯁꯤꯒꯨꯝꯕ ꯑꯩꯈꯣꯏꯒꯤ ꯏꯔꯥꯡ ꯍꯧꯒꯠꯄ, ꯃꯥꯗ꯭ꯔꯩꯗꯤ ꯑꯃꯒ ꯑꯃꯒ ꯊꯤꯅ ꯍꯜꯕ, ꯃꯥꯗ꯭ꯔꯩ ꯁꯤꯒꯨꯝꯕ ꯀꯩꯅꯣꯝꯁꯤꯗ, ꯂꯦꯛꯆꯔꯁꯤꯗ ꯕꯤꯗꯦꯁꯁꯤ ꯌꯦꯡꯗ꯭ꯔ ꯃꯥꯜꯂꯦ, ꯃꯄꯥꯟꯁꯤ ꯌꯦꯡꯗ꯭ꯔ ꯃꯥꯜꯂꯦ, ꯃꯄꯥꯟꯒꯤ ꯀꯟꯇ꯭ꯔꯤꯅ ꯀꯌꯥꯝ ꯑꯦꯗꯚꯥꯟꯁ ꯑꯣꯏꯈ꯭ꯔꯦ, ꯑꯩꯈꯣꯏꯅ ꯀꯗꯥꯏꯗꯅꯣ ꯂꯩꯍꯧꯔꯦ ꯍꯥꯏꯕꯁꯦ ꯀꯔꯤꯝꯇ ꯌꯦꯡꯗ꯭ꯔ ꯃꯥꯜꯂꯦ꯫ ꯈꯔꯅꯤ ꯃꯇꯨꯡꯗꯗꯤ ꯆꯩꯅꯥꯅ ꯂꯧꯁꯤꯟꯈ꯭ꯔꯅꯤ ꯑꯩꯈꯣꯏꯕꯨ꯫ ꯆꯩꯅꯥ, ꯕꯪꯒ꯭ꯂꯥꯗꯦꯁ, ꯅꯦꯄꯥꯜꯅ ꯑꯩꯈꯣꯏꯒꯤ ꯂꯝꯁꯤ ꯃꯨꯟꯖꯜꯕꯕꯨ ꯍꯧꯔꯝꯅꯤ꯫ ꯆꯩꯅꯥꯅ ꯀꯥꯕꯛ ꯑꯃ ꯂꯧꯁꯤꯟꯗꯅ ꯃꯤꯒꯤ ꯀꯦꯝ ꯂꯥꯡ ꯁꯥꯗꯅ ꯒꯥꯎ ꯕꯁꯥꯏꯗꯅ ꯂꯣꯏꯈ꯭ꯔꯦ꯫ ꯑꯗꯨꯒ ꯁꯣꯝꯗ ꯍꯪꯉꯨꯔꯒꯅꯕꯨ ꯑꯆꯧꯕ ꯑꯈꯪꯕ ꯑꯍꯩꯕꯁꯦ ꯁꯥꯗꯅ ꯍꯧꯖꯤꯛꯀꯤ ꯄꯥꯜꯂꯤꯕ ꯁꯔꯀꯥꯔꯒꯤ ꯃꯈꯣꯏꯒꯤ ꯐꯣꯔꯦꯟ ꯃꯤꯅꯤꯁꯇꯔ ꯑꯣꯏꯒꯦꯔꯥ, ꯃꯥꯗ꯭ꯔꯩ ꯍꯣꯝ ꯃꯤꯅꯤꯁꯇꯔ ꯑꯣꯏꯒꯦꯔꯥ, ꯑꯆꯧ ꯑꯆꯧꯕ, ꯃꯥꯗ꯭ꯔꯩꯗꯤ ꯁꯤꯗ ꯂꯣꯏꯅꯃꯛꯁꯨ ꯌꯣꯜꯈ꯭ꯔꯦ, ꯂꯣꯏꯅ ꯕꯤꯀꯥꯎ ꯑꯣꯜꯈ꯭ꯔꯦ꯫ ꯃꯤꯗꯤꯌꯥꯗꯒꯤ ꯍꯧꯅ ꯁꯥꯔꯚꯤꯁ ꯇꯧꯕ ꯐꯥꯎꯕ ꯂꯣꯏꯅ ꯕꯤꯀꯥꯎ ꯑꯣꯏꯔꯝꯅꯤ꯫ ꯗꯦꯁꯀꯤ ꯀꯥꯟꯅꯕꯩꯗꯃꯛꯇ, ꯎꯟꯅꯇꯤꯒꯤꯗꯃꯛꯇ, ꯆꯥꯎꯈꯠꯄꯩꯗꯃꯛꯇ ꯋꯥꯔꯤ ꯑꯃ ꯂꯩꯈꯤꯗ꯭ꯔꯕꯅꯤ꯫ ꯋꯥ ꯑꯃ ꯍꯥꯏꯔꯨꯅꯤ, ꯁꯜꯗ ꯇꯥꯔꯛꯀꯅꯤ, ꯃꯥꯗ꯭ꯔꯩ ꯁꯜꯒꯤ ꯐꯠꯇꯕ ꯀꯩꯅꯣꯝꯗꯨꯗ ꯇꯥꯔꯛꯀꯅꯤ, ꯃꯥꯗꯨ ꯅꯠꯇ꯭ꯔꯒ ꯃꯁꯖꯤꯠꯇ ꯇꯥꯔꯛꯀꯅꯤ, ꯃꯟꯗꯤꯔꯗ ꯇꯥꯔꯛꯀꯅꯤ, ꯑꯗꯨꯗ ꯑꯗꯨꯝ ꯂꯩꯔꯕ꯫ ꯀꯝ ꯇꯧꯔꯒ ꯆꯥꯎꯈꯠꯀꯅꯤ, ꯑꯗꯨꯒꯤ ꯋꯥꯗꯨ ꯂꯩꯇ꯭ꯔꯦ꯫ ꯍꯧꯖꯤꯛꯀꯤ ꯗꯤꯄꯛꯅ ꯂꯥꯈ 2 ꯍꯟꯗꯣꯛꯈꯤꯕꯁꯦ ꯃꯇꯤꯛ ꯆꯥꯔꯕꯅꯤ ꯂꯥꯏꯔꯕ ꯑꯃꯗ ꯄꯤꯈꯣ ꯍꯥꯏꯔꯤꯗꯣ꯫ ꯑꯗꯣ ꯎꯜꯇꯥ ꯃꯥꯏ ꯃꯊꯛꯇ ꯃꯥꯅ ꯑꯐꯕ ꯇꯧꯔꯨꯕꯅ ꯃꯥꯏ ꯃꯊꯛꯇ FIR ꯇꯥꯔꯤꯕꯅꯦꯕ꯫ ꯑꯗꯨ ꯑꯣꯏꯔꯗꯤ ꯌꯦꯡꯈ꯭ꯔꯣ, ꯍꯧꯖꯤꯛ ꯋꯥ ꯉꯥꯡꯕꯗ ꯌꯥꯝꯅ ꯌꯦꯡꯅ ꯉꯥꯡꯕ ꯃꯊꯧ ꯇꯥꯏ꯫ ꯑꯗꯣ ꯀꯌꯥꯅꯤ ꯂꯩꯒꯅꯤ ꯁꯔꯀꯥꯔ? ꯅꯣꯡꯃ ꯅꯠꯇ꯭ꯔ ꯅꯣꯡꯃꯗꯤ ꯃꯥꯁꯨ ꯇꯠꯇꯧꯔꯤꯕꯅꯦꯕ꯫ ꯅꯣꯡꯃ ꯅꯠꯇ꯭ꯔ ꯅꯣꯡꯃꯁꯨ ꯃꯥꯁꯨ ꯇꯠꯇꯧꯔꯤꯕꯅꯦꯕ꯫ ꯍꯧꯖꯤꯛ ꯑꯩꯈꯣꯏꯔꯣꯝꯗꯁꯨ ꯋꯥꯔꯤꯗꯨꯕꯨꯗꯤ ꯁꯥꯔꯔꯣꯏꯒꯦ, ꯑꯩꯈꯣꯏꯒꯤ ꯃꯤ ꯑꯃ ꯐꯥꯎꯕ ꯃꯤꯅꯤꯁꯇꯔ ꯄꯤꯔꯛꯇꯕꯒꯤ ꯄꯥꯎ ꯑꯃꯁꯨ ꯇꯥꯏꯌꯦꯕ꯫ ꯃꯈꯣꯏ ꯃꯁꯦꯟꯇ ꯅꯨꯃꯤꯠ ꯆꯨꯞꯄ ꯈꯠꯅꯕ, ꯊꯤꯟꯅꯕ, ꯍꯠꯅꯕ, ꯃꯈꯣꯏ ꯃꯁꯦꯟꯇ ꯌꯥꯅꯔꯒ ꯑꯩꯈꯣꯏ ꯃꯤꯁꯤꯅꯕꯨ ꯀꯝ ꯇꯧꯔꯒ ꯅꯝꯍꯠꯀꯅꯤ, ꯀꯝ ꯇꯧꯔꯒ ꯃꯈꯥ ꯊꯝꯒꯅꯤ, ꯑꯗꯨꯒꯨꯝꯕꯒꯤ ꯄꯣꯂꯤꯇꯤꯛꯁ ꯑꯃꯁꯨ ꯇꯧꯔꯤꯕ꯭ꯔꯥ? ꯑꯗꯨꯁꯨ ꯈꯜꯂꯤꯕꯅꯤ ꯑꯃꯨꯛꯀ꯫ ꯃꯅꯤꯄꯨꯔꯒꯤ ꯋꯥꯅꯤ ꯍꯥꯏꯔꯤꯁꯦ, ꯏꯆꯤꯟ ꯏꯅꯥꯎ ꯃꯌꯥꯝ꯫ ꯑꯗꯨꯅꯤ ꯅꯍꯩꯒꯤ ꯄꯥꯎ ꯍꯥꯏꯕꯕꯨ, ꯏꯔꯥꯟꯒꯤ ꯇꯔꯐꯇ ꯑꯃꯦꯔꯤꯀꯥꯒꯤ ꯑꯦꯕ꯭ꯔꯥꯍꯥꯝ ꯂꯤꯡꯀꯣꯟ, ꯃꯈꯣꯏꯒꯤ ꯑꯦꯌꯥꯔꯀ꯭ꯔꯥꯐ ꯀꯦꯔꯤꯌꯔ, ꯃꯈꯣꯏꯒꯤ ꯖꯪꯒꯦ ꯖꯍꯥꯖ ꯗꯤꯁꯇ꯭ꯔꯣꯌꯔ ꯑꯗꯨ ꯑꯃꯨꯛ ꯍꯟꯗꯅ ꯂꯥꯛꯄꯒꯤ ꯄꯥꯎ ꯑꯃ ꯂꯥꯛꯏ ꯇ꯭ꯋꯤꯇꯔꯗ꯫ ꯑꯗꯨ ꯀꯔꯤ ꯑꯣꯏꯅꯤ ꯀꯔꯤꯝꯇ ꯈꯪꯗꯦ ꯍꯧꯖꯤꯛ ꯐꯥꯎꯕ꯫ ꯄꯥꯎ ꯊꯣꯛꯂꯛꯄ ꯈꯨꯗꯤꯡꯒꯤ ꯑꯗꯨꯝ ꯄꯤꯔꯛꯀꯅꯤ ꯑꯩꯅ ꯗꯤꯇꯦꯜꯁ꯫ ꯁꯤꯌꯔꯒ ꯂꯣꯏꯖꯔꯦ꯫ ꯑꯁꯂꯥꯃꯨ ꯑꯂꯥꯏꯀꯨꯝ꯫